Isai tamaqpada yam kuira haitare aina hotnaraise adugane ꯐꯥꯎꯗꯤ ꯁꯨꯡꯐꯥꯎ ꯐꯥꯎꯗꯦ ꯍꯥꯏꯗꯤ ꯐꯥꯎꯕꯗꯤ ꯃꯤ ꯈꯨꯗꯤꯡꯃꯛꯅ ꯁꯛ ꯈꯪꯕꯤꯕꯁꯤꯗꯤ ꯂꯣꯏ ꯄꯥꯝꯃꯤꯗꯅꯀꯣ 10 yearsꯀꯤ ꯍꯦꯟꯅ ꯁ꯭ꯇ꯭ꯔꯒꯜ ꯇꯧꯔꯛꯏꯕꯁꯦ ꯑꯩꯁꯦ ꯐꯥꯎꯅꯕ ꯍꯣꯠꯅꯖꯔꯁꯨ ꯌꯥꯗꯕꯤ ꯑꯃ ꯇꯧꯔꯦ ꯌꯥꯗꯕꯤ ꯑꯃ ꯇꯧꯔꯦ ꯌꯥꯗꯕꯤ ꯍꯣꯠꯅꯔꯤꯅꯦꯕ ꯍꯣꯠꯅꯕꯁꯤꯗꯤꯀꯣ ꯌꯥꯝ ꯍꯣꯠꯅꯖꯗꯣꯏꯅꯦꯕ ꯑꯗꯒꯤꯗꯤ ꯄꯨꯔꯥꯅꯒ ꯏꯁꯩꯒꯁꯦ ꯇꯝꯃꯒ ꯊꯣꯛꯆꯔ ꯁ꯭ꯇꯦꯖꯁꯤꯗꯅ ꯀꯃꯥꯏꯅ ꯇꯧꯒꯦꯁꯤꯗꯅꯦ ꯇꯔꯪ ꯆꯠꯈꯤꯗꯅ ꯍꯥꯏꯗꯤ ꯁꯨꯊꯣꯛ ꯊꯣꯛꯄ ꯅꯠꯇ꯭ꯔꯒꯗꯤ ꯏꯁꯥꯁꯦ ꯄꯥꯈꯠꯇꯣꯏꯅꯦꯕꯀꯣ ꯌꯨꯝꯗꯒꯗꯤ ꯐꯖꯅ ꯁꯥ ꯆꯠꯇꯣꯏꯅꯦ ꯍꯥꯏꯗꯤꯀꯣ ꯁ꯭ꯇꯦꯖꯇꯨꯗꯅꯦ ꯀꯂꯥ ꯈꯔ ꯅꯤꯜꯂꯛꯀꯅꯤ ꯈꯪꯕ꯭ꯔꯥ ꯃꯇꯝꯗꯨꯗ ꯍꯧꯖꯤꯛꯄꯨꯗꯤ ꯁꯨꯝ ꯃꯌꯥꯝꯒꯤ ꯀꯩꯅꯣ ꯍꯣꯏ ꯍꯧꯖꯤꯛꯄꯨꯗꯤ ꯁꯨꯝ ꯍꯩꯅꯈ꯭ꯔꯦꯗꯅ ꯍꯥꯏꯗꯤ ꯍꯣꯠꯅꯔꯛꯄꯩ ꯆꯥꯡꯗꯣ ꯑꯗꯒꯤꯗꯤ ꯍꯔꯥꯎ ꯍꯔꯥꯎꯅꯒꯁꯦ ꯆꯠꯆꯔꯒꯅꯦ ꯁꯨꯔꯒꯁꯦ ꯏꯁꯥꯁꯤꯅꯅꯦ ꯈꯪꯗꯣꯏꯅꯦꯕ ꯑꯩꯁꯦ ꯁꯨꯔ ꯆꯥꯗ꯭ꯔꯦ ꯍꯧꯖꯤꯛꯀꯤ ꯈꯪꯗꯣꯏꯅꯦꯕꯀꯣ ꯑꯗꯨꯒꯨꯝꯕ ꯑꯗꯩ ꯅꯣꯛꯅꯤꯡꯕꯁꯨ ꯍꯥꯏꯇꯥꯔꯦ ꯁ꯭ꯇ꯭ꯔꯒꯜ ꯑꯩꯅ ꯑꯋꯥꯕ ꯉꯥꯛꯇ ꯅꯠꯇꯕꯤꯗ ꯅꯨꯡꯉꯥꯏꯕꯁꯨ ꯅꯣꯛꯅꯤꯡꯕ ꯄꯨꯟꯁꯤꯜꯂꯒꯅꯦꯕ ꯉꯁꯤꯐꯥꯎꯗ ꯁꯨꯃꯥꯏꯅ ꯁꯤꯒꯤ ꯂꯦꯚꯦꯜꯁꯤꯗ ꯌꯧꯔꯛꯏꯁꯦ ꯍꯣꯏ ꯑꯩ ꯁꯤ ꯂꯦꯚꯦꯜ ꯌꯧꯔꯦ ꯍꯥꯏꯗꯤ ꯃꯇꯤꯛ ꯆꯥꯔꯦ ꯍꯥꯏꯕꯗꯤ ꯅꯠꯇꯦꯀꯣ ꯑꯩꯁꯨ ꯑꯗꯨꯝ ꯍꯣꯠꯅꯔꯤꯅꯦ ꯍꯧꯖꯤꯛꯁꯨ ꯑꯩ ꯍꯣꯠꯅꯕꯒꯤ ꯁ꯭ꯇꯦꯖꯇꯅꯦꯕ ꯂꯩꯔꯤꯁꯦ